ꯑꯩꯅ ꯉꯁꯤ ꯊꯤꯖꯒꯗꯕ ꯁꯩꯔꯦꯡ ꯑꯁꯤꯒꯤ ꯃꯃꯤꯡꯗꯤ ꯃꯇꯝ꯫ ꯁꯩꯔꯦꯡ ꯑꯁꯤꯕꯨ ꯏꯕꯤꯔꯛꯄ ꯑꯩꯍꯥꯛ ꯏꯁꯥꯃꯛ꯫ ꯍꯧꯖꯤꯛ ꯁꯩꯔꯦꯡ ꯇꯥꯃꯤꯟꯅꯔꯁꯤ꯫ ꯒꯥꯔꯤꯅ ꯆꯠꯂꯤ ꯇꯤꯛ ꯇꯤꯛ, ꯃꯇꯝꯅ ꯍꯧꯈꯤ ꯁꯠ ꯁꯠ, ꯉꯁꯤ ꯍꯌꯦꯡ ꯉꯥꯏꯔꯤꯉꯩ ꯄꯥꯈꯪ ꯃꯆꯥꯗꯣ ꯆꯤꯔꯥꯏ ꯍꯟꯖꯤꯟꯕ ꯍꯦꯟꯖꯤꯜꯂꯝꯂꯦ꯫ ꯁꯦꯜꯐꯤ ꯁꯦꯜꯐꯤ ꯇꯧꯔꯤꯉꯩ ꯂꯩꯁꯥ ꯃꯆꯥ ꯑꯗꯨꯁꯨ ꯃꯥꯒꯤ ꯒ꯭ꯂꯣ ꯃꯥꯡꯈꯔꯦ꯫ ꯍꯥꯏꯅꯕꯗꯣ ꯆꯨꯝꯂꯦ, ꯉꯥꯡꯅꯕꯗꯣ ꯁꯦꯡꯂꯦ, ꯃꯇꯝ ꯃꯥꯅ ꯀꯅꯥꯕꯨꯁꯨ ꯉꯥꯏꯕꯤꯗꯦ꯫ ꯃꯇꯝ ꯃꯥꯕꯨ ꯃꯤꯔꯥꯏꯔꯕ ꯀꯩꯗꯧꯅꯨꯡꯗ ꯅꯤꯡꯕ ꯊꯨꯡꯂꯣꯏ꯫ ꯃꯇꯝ ꯃꯥꯅ ꯂꯩꯔꯤꯉꯩ ꯄꯥꯡꯒꯗꯕ ꯁꯤꯟꯊꯥ ꯄꯥꯡꯍꯧꯔꯁꯤ꯫ ꯒꯥꯔꯤꯅ ꯆꯠꯂꯤ ꯇꯤꯛ ꯇꯤꯛ, ꯃꯇꯝꯅ ꯍꯧꯈꯤ ꯁꯠ ꯁꯠ, ꯃꯔꯨꯞ ꯐꯪꯂꯝꯗꯥꯏꯗ ꯃꯔꯨꯞ ꯑꯗꯨꯁꯨ ꯀꯥꯏꯊꯣꯛꯈ꯭ꯔꯦ꯫ ꯏꯟꯇꯔꯦꯁ ꯄꯤꯔꯝꯕ ꯕꯦꯡꯛꯁꯤꯡꯁꯨ ꯀꯦꯀꯨ ꯂꯣꯠꯄꯤ ꯁꯥꯟꯅꯈ꯭ꯔꯦ꯫ ꯂꯨꯍꯣꯡꯕ ꯆꯠꯂꯨꯗ ꯉꯥꯏꯔꯤ ꯈꯜꯂꯨꯕ ꯏꯄꯥꯟꯒꯤ ꯕꯥꯇꯣꯟ ꯌꯧꯔꯛꯂꯦ꯫ ꯃꯇꯝ ꯃꯥꯅ ꯂꯣꯏꯗ꯭ꯔꯤꯉꯩ ꯃꯇꯝꯒꯤ ꯃꯒꯨꯟ ꯈꯪꯅ ꯆꯠꯂꯁꯤ꯫ ꯍꯥꯏꯅꯕꯗꯣ ꯆꯨꯝꯂꯦ, ꯉꯥꯡꯅꯕꯗꯣ ꯁꯦꯡꯂꯦ, the only thing constant in life is change. Thank you.